ꯀꯨꯀꯤ ꯃꯤꯂꯤꯇꯦꯟꯠ ꯑꯣꯏꯔꯝꯒꯅꯤ ꯆꯤꯡꯅꯕꯁꯤꯡꯅ ꯃꯩꯇꯩ ꯈꯨꯜꯗ ꯑꯐꯕ ꯃꯈꯜꯒꯤ ꯈꯨꯠꯂꯥꯏ ꯁꯤꯖꯤꯟꯅꯔꯒ ꯑꯦꯇꯦꯛ ꯆꯠꯊꯩ ꯍꯥꯏꯕꯒꯤ ꯈꯨꯗꯝ ꯀꯨꯀꯤ ꯃꯤꯂꯤꯇꯦꯟꯠꯁꯤꯡꯅ ꯁꯤꯖꯤꯟꯅꯔꯝꯕ ꯗ꯭ꯔꯣꯟꯒꯤ ꯃꯇꯨꯡ ꯏꯟꯅ ꯈꯪꯕ ꯉꯝꯂꯦ꯫ ꯐꯣꯔꯃꯔ ꯍ꯭ꯌꯨꯃꯦꯟ ꯔꯥꯏꯠ ꯀꯃꯤꯁꯟꯒꯤ ꯆꯦꯌꯔꯄꯔꯁꯟ ꯑꯦꯗꯚꯣꯀꯦꯠ ꯈꯥꯏꯗꯦꯝ ꯃꯅꯤꯅ ꯏꯝꯄꯦꯛ ꯅ꯭ꯌꯨꯁꯇ ꯐꯣꯡꯗꯣꯔꯛꯄꯒꯤ ꯃꯇꯨꯡ ꯏꯟꯅ, ꯐꯨꯇꯦꯖ ꯑꯁꯤꯅ ꯑꯩꯈꯣꯏ ꯃꯌꯥꯝꯅ ꯅꯍꯥꯟ ꯃꯈꯩ ꯍꯥꯏꯅꯔꯛꯄ ꯀꯨꯀꯤ ꯃꯤꯂꯤꯇꯦꯟꯠ ꯌꯥꯎꯏ ꯍꯥꯏꯕ ꯑꯗꯨ ꯃꯌꯦꯛ ꯁꯦꯡꯂꯦ꯫ ꯍꯧꯖꯤꯛ ꯁ꯭ꯇꯦꯠ ꯂꯩꯉꯥꯛ ꯑꯃꯁꯨꯡ ꯁꯦꯟꯇꯔ ꯀꯔꯤ ꯇꯧꯔꯤ, ꯀꯔꯤꯒꯤꯗꯃꯛꯇꯁꯨ ꯈꯨꯗꯛꯇ ꯍꯟꯗꯣꯛꯂꯣꯏꯗꯣꯔꯤꯕꯅꯣ ꯍꯥꯏꯅ ꯋꯥꯍꯪ ꯇꯧꯔꯛꯂꯤ꯫ ꯗ꯭ꯔꯣꯟꯒꯤ ꯈꯨꯗꯝ ꯑꯁꯤ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯐꯧꯒꯥꯛꯆꯥꯎ ꯏꯈꯥꯏꯒꯤ ꯑꯀꯣꯏꯕꯗ ꯀꯨꯀꯤ ꯃꯤꯂꯤꯇꯦꯟꯠꯁꯤꯡꯅ ꯁꯔꯚꯦ ꯇꯧꯕꯗ ꯁꯤꯖꯤꯟꯅꯕ ꯗ꯭ꯔꯣꯟ ꯑꯃ ꯍꯧꯈꯤꯕ ꯖꯨꯟ 8ꯗ ꯈꯨꯟꯖꯥꯁꯤꯡꯅ ꯐꯪꯈꯤꯕ ꯑꯗꯨꯒꯤ ꯚꯤꯗꯤꯑꯣ ꯐꯨꯇꯦꯖꯇꯒꯤ ꯈꯪꯕ ꯉꯝꯈꯤꯕꯅꯤ꯫ ꯗ꯭ꯔꯣꯟ ꯑꯗꯨꯗ ꯌꯥꯎꯔꯝꯕ ꯚꯤꯗꯤꯑꯣ ꯐꯨꯇꯦꯖꯀꯤ ꯃꯇꯨꯡ ꯏꯟꯅ, ꯍꯧꯈꯤꯕ ꯃꯦ 28ꯒꯤ ꯅꯨꯡꯊꯤꯜ ꯄꯨꯡ 3ꯔꯣꯝ ꯇꯥꯕ ꯃꯇꯝꯗ ꯐꯧꯒꯥꯛꯆꯥꯎ ꯏꯈꯥꯏꯒꯤ ꯑꯀꯣꯏꯕꯗ ꯗ꯭ꯔꯣꯟ ꯑꯁꯤ ꯁꯤꯖꯤꯟꯅꯔꯒ ꯅꯤꯡꯊꯤꯅ ꯁꯔꯚꯦ ꯇꯧꯈꯤ ꯍꯥꯏꯕ ꯈꯪꯕ ꯉꯝꯈꯤꯕꯅꯤ꯫ ꯍꯥꯏꯔꯤꯕ ꯐꯨꯇꯦꯖ ꯑꯁꯤꯗ ꯌꯥꯎꯔꯤꯕ ꯑꯜꯇꯤꯇ꯭ꯌꯨꯗ ꯑꯃꯗꯤ ꯂꯣꯡꯒꯤꯇ꯭ꯌꯨꯗ ꯀꯦꯜꯀꯨꯂꯦꯁꯟꯒꯤ ꯃꯇꯨꯡ ꯏꯟꯅ ꯁꯔꯚꯦ ꯆꯠꯊꯈꯤꯕ ꯃꯐꯝ ꯑꯗꯨ ꯐꯧꯒꯥꯛꯆꯥꯎ ꯏꯈꯥꯏꯅꯤ ꯍꯥꯏꯕ ꯆꯞ ꯆꯥꯅ ꯈꯪꯕ ꯉꯝꯈꯤꯕꯅꯤ ꯍꯥꯏꯔꯤ꯫ ꯀꯨꯀꯤ ꯃꯤꯂꯤꯇꯦꯟꯠꯁꯤꯡꯅ ꯁꯤꯖꯤꯟꯅꯕ ꯑꯣꯏꯒꯅꯤ ꯍꯥꯏꯔꯤꯕ ꯗ꯭ꯔꯣꯟ ꯑꯁꯤ ꯐꯧꯒꯥꯛꯆꯥꯎ ꯏꯈꯥꯏꯒꯤ ꯀꯨꯀꯤꯁꯤꯡꯅ ꯈꯨꯟꯗꯥꯕ ꯃꯐꯝ ꯑꯃ ꯑꯣꯏꯔꯤꯕ ꯀꯥꯡꯋꯥꯏ ꯃꯅꯤꯡꯆꯤꯡ ꯑꯃꯁꯨꯡ ꯃꯣꯜꯅꯣꯏ ꯈꯨꯜꯔꯣꯝꯗꯒꯤ ꯀꯨꯀꯤ ꯃꯤꯂꯤꯇꯦꯟꯠꯁꯤꯡꯅ ꯊꯥꯗꯣꯔꯛꯄ ꯑꯣꯏꯔꯝꯕ ꯌꯥꯏ ꯍꯥꯏꯅ ꯄꯥꯅꯔꯤ꯫ ꯚꯤꯗꯤꯑꯣ ꯑꯃꯗꯤ ꯐꯣꯇꯣ ꯌꯥꯎꯕ ꯗ꯭ꯔꯣꯟꯒꯤ ꯐꯨꯇꯦꯖ ꯑꯗꯨꯗ ꯑꯐꯕ ꯃꯈꯜꯒꯤ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡ ꯎꯕ ꯐꯪꯂꯤ꯫ ꯀꯨꯀꯤ ꯃꯤꯂꯤꯇꯦꯟꯠꯁꯤꯡ ꯑꯗꯨꯅ ꯁ꯭ꯅꯥꯏꯄꯔ ꯔꯥꯏꯐꯜꯁ, SLR ꯌꯥꯎꯅ ꯇꯣꯉꯥꯟ ꯇꯣꯉꯥꯟꯕ ꯑꯐꯕ ꯃꯈꯜꯒꯤ ꯅꯣꯡꯃꯩ ꯀꯌꯥ ꯄꯥꯏꯕ ꯎꯔꯤ꯫ ꯚꯤꯗꯤꯑꯣ ꯐꯨꯇꯦꯖꯁꯤꯡ ꯑꯗꯨꯗ ꯃꯤꯂꯤꯇꯦꯟꯠꯁꯤꯡ ꯑꯗꯨ ꯃꯄꯨꯡ ꯐꯥꯅ ꯀꯣꯝꯕꯦꯠ ꯗ꯭ꯔꯦꯁ ꯁꯦꯠꯄꯒ ꯂꯣꯏꯅꯅ ꯃꯈꯣꯏꯅ ꯌꯥꯜꯂꯤꯕ ID ꯀꯥꯔꯗꯁꯤꯡꯗ Indigenous Tribal Leader Forum, ITLF, Drone Squad ꯍꯥꯏꯅ ꯊꯥꯕꯁꯨ ꯎꯕ ꯐꯪꯂꯤ꯫ ꯗ꯭ꯔꯣꯟꯒꯤ ꯐꯨꯇꯦꯖ ꯑꯗꯨꯗ ꯐꯧꯒꯥꯛꯆꯥꯎ ꯏꯈꯥꯏꯒꯤ ꯑꯀꯣꯏꯕꯗ ꯀꯨꯞꯅ ꯁꯔꯚꯦ ꯆꯠꯊꯈꯤ ꯍꯥꯏꯕ ꯃꯃꯤ ꯅꯤꯡꯊꯤꯅ ꯇꯥꯔꯤ꯫ ꯌꯨꯝꯂꯛ ꯑꯃꯗꯤ ꯂꯧꯕꯨꯛꯀꯤ ꯁꯔꯨꯛꯁꯤꯡꯗ ꯗ꯭ꯔꯣꯟ ꯑꯗꯨ ꯅꯦꯝꯅ ꯄꯥꯏꯊꯔꯛꯇꯨꯅ ꯃꯐꯝ ꯑꯗꯨꯒꯤ ꯐꯤꯕꯝ ꯅꯤꯡꯊꯤꯅ ꯈꯪꯗꯣꯛꯅꯕ ꯍꯣꯠꯅꯕꯒꯤ ꯊꯧꯑꯣꯡꯁꯤꯡ ꯗ꯭ꯔꯣꯟ ꯑꯗꯨꯒꯤ ꯐꯨꯇꯦꯖꯇ ꯎꯕ ꯐꯪꯂꯤ꯫